Dada, nungsiꯕꯁꯦ ꯐꯥꯒꯤ ꯌꯥꯕ꯭ꯔꯥ? ꯅꯪꯅ ꯁꯨꯝ ꯇꯧꯗꯧꯕ ꯑꯣꯏꯔꯗꯤ ꯀꯩꯒꯤ ꯑꯩꯕꯨ ꯅꯨꯡꯁꯤꯕ ꯇꯝꯕꯤꯔꯝꯂꯤꯕꯅꯣ? ꯑꯩꯅ ꯅꯪꯒꯤꯗꯃꯛ ꯃꯤꯀꯨꯞ ꯈꯨꯗꯤꯡ ꯋꯥꯖꯈꯤꯕ, ꯀꯞꯆꯈꯤꯕꯗꯣ ꯉꯁꯤꯒꯤ ꯃꯤꯀꯨꯞꯁꯤ ꯑꯣꯏꯍꯟꯕꯤꯔꯝꯅꯕ꯭ꯔꯥ? ꯑꯩ ꯀꯞꯄꯣꯏ. ꯅꯨꯄꯥꯅ ꯄꯥꯝꯕꯤꯗ꯭ꯔꯒ ꯑꯩꯅ ꯀꯩꯒꯤ ꯀꯞꯇꯣꯏꯅꯣ? ꯑꯗꯨꯕꯨ ꯅꯨꯡꯁꯤꯕꯗ ꯃꯤꯠꯇꯒꯤ ꯇꯥꯈꯤꯕ ꯄꯤꯗꯤ ꯂꯦꯝꯅ ꯃꯥꯡꯗꯕꯅꯤ. ꯅꯪꯁꯨ ꯉꯁꯤ ꯑꯩꯅ ꯐꯪꯂꯤꯕ ꯃꯩꯁꯥꯛꯁꯤꯗꯤ ꯅꯪꯉꯣꯟꯗ ꯑꯃꯨꯛꯇ ꯐꯪꯗꯕ, ꯇꯥꯗꯕ ꯑꯣꯏꯌꯨꯀꯣ. ꯅꯪꯒꯤ ꯄꯨꯟꯁꯤꯗ ꯅꯨꯡꯉꯥꯏ ꯌꯥꯏꯐꯕ ꯈꯛꯇ ꯑꯣꯏꯕꯤꯌꯨꯀꯣ.